ꯁꯣꯁꯤꯌꯦꯜ ꯃꯦꯗꯤꯌꯥꯗ ꯅꯨꯄꯤꯁꯤꯡꯒꯤ ꯑꯣꯜ ꯑꯦꯖ ꯍꯣꯝ ꯑꯃ ꯁꯥꯅꯕ ꯃꯇꯦꯡ ꯅꯤꯔꯨꯕꯗ ꯌꯥꯏꯁ꯭ꯀꯨꯜ ꯆꯤꯉꯥꯈꯝ ꯂꯩꯔꯛꯇꯒꯤ ꯅꯣꯡꯊꯣꯝꯕꯝ ꯃꯣꯙꯨꯕꯂꯥ ꯀꯧꯕꯤ ꯄꯨꯛꯆꯦꯜ ꯆꯥꯎꯔꯕꯤ ꯑꯃꯅ ꯄꯣꯏꯟꯠ 50ꯒꯤ ꯂꯝ ꯀꯜꯂꯛꯂꯦ ꯍꯥꯏꯅ ꯂꯥꯡꯒꯣꯜ ꯑꯣꯜ ꯑꯦꯖ ꯍꯣꯝꯒꯤ ꯆꯦꯌꯔꯃꯦꯟ ꯑꯣꯏꯅꯥꯝ ꯃꯪꯒꯤꯅ ꯐꯣꯡꯗꯣꯔꯛꯂꯤ꯫ ꯉꯁꯤ ꯏꯝꯐꯥꯜꯒꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯀꯧꯕ꯭ꯔꯨ ꯀꯟꯐꯔꯦꯟꯁ ꯍꯣꯜꯗ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯂꯥꯡꯒꯣꯜ ꯑꯣꯜ ꯑꯦꯖ ꯍꯣꯝ ꯑꯁꯤ ꯅꯨꯄꯥꯁꯤꯡ ꯈꯛꯇꯒꯤ ꯑꯣꯏꯕ ꯍꯣꯝꯅꯤ꯫ ꯅꯨꯄꯤꯁꯤꯡꯒꯤꯁꯨ ꯑꯁꯤꯒꯨꯝꯕ ꯍꯣꯝ ꯑꯃ ꯂꯤꯡꯅꯤꯡꯕꯒꯤ ꯑꯄꯥꯝꯕ ꯂꯩꯕꯗꯒꯤ ꯁꯣꯁꯤꯌꯦꯜ ꯃꯦꯗꯤꯌꯥꯒꯤ ꯈꯨꯠꯊꯥꯡꯗ ꯃꯇꯦꯡ ꯅꯤꯔꯨꯕꯗ ꯌꯥꯏꯁ꯭ꯀꯨꯜ ꯆꯤꯉꯥꯈꯝ ꯂꯩꯔꯛꯇꯒꯤ ꯅꯣꯡꯊꯣꯝꯕꯝ ꯃꯣꯙꯨꯕꯂꯥꯅ ꯃꯍꯥꯛꯀꯤ ꯂꯝꯁꯥꯡ ꯑꯐꯩꯕꯤ ꯑꯋꯥꯡ ꯂꯩꯀꯥꯏꯗ ꯂꯩꯕ ꯄꯣꯏꯟꯠ 50ꯒꯤ ꯂꯝ ꯑꯃ ꯀꯜꯂꯛꯈꯤꯕꯅꯤ꯫ ꯍꯧꯖꯤꯛ ꯄꯣꯏꯟꯠ 50ꯒꯤ ꯂꯝ ꯀꯜꯂꯛꯂꯕꯅꯤꯅ ꯅꯨꯄꯤꯁꯤꯡꯇꯒꯤ ꯑꯣꯏꯕ ꯑꯣꯜ ꯑꯦꯖ ꯍꯣꯝ ꯑꯃ ꯁꯥꯅꯕ ꯃꯐꯝꯗꯤ ꯂꯩꯔꯦ꯫ ꯑꯗꯨꯕꯨ ꯍꯣꯝ ꯑꯁꯤ ꯁꯥꯕꯗ ꯆꯪꯒꯗꯕ ꯃꯆꯥꯛ ꯃꯊꯨꯝꯁꯤꯡ ꯂꯩꯇꯕꯅ ꯃꯔꯝ ꯑꯣꯏꯔꯒ ꯃꯤꯌꯥꯝꯅ ꯑꯉꯝꯕ ꯃꯇꯦꯡ ꯄꯥꯡꯕꯤꯌꯨ꯫ ꯍꯧꯖꯤꯛ ꯂꯥꯡꯒꯣꯜꯗ ꯂꯩꯔꯤꯕ ꯅꯨꯄꯤ, ꯉꯥꯛꯄꯤꯒꯅꯤ, ꯅꯨꯄꯥꯁꯤꯡꯒꯤ ꯑꯣꯜ ꯑꯦꯖ ꯍꯣꯝ ꯑꯁꯤꯁꯨ ꯃꯤꯌꯥꯝꯒꯤ ꯃꯇꯦꯡꯅ ꯆꯂꯥꯏꯕꯅꯤ꯫ ꯉꯁꯤ ꯐꯥꯎꯕ ꯂꯩꯉꯥꯛꯀꯤ ꯃꯇꯦꯡ ꯑꯃꯠꯇ ꯐꯪꯗ꯭ꯔꯤ ꯍꯥꯏꯅ ꯂꯥꯡꯒꯣꯜ ꯑꯣꯜ ꯑꯦꯖ ꯍꯣꯝꯒꯤ ꯆꯦꯌꯔꯃꯦꯟ ꯑꯣꯏꯅꯥꯝ ꯃꯪꯒꯤꯅ ꯃꯈꯥ ꯇꯥꯅ ꯐꯣꯡꯗꯣꯛꯈꯤ꯫ ꯅꯨꯄꯤꯁꯤꯡ ꯈꯛꯇꯒꯤ ꯑꯣꯜ ꯑꯦꯖ ꯍꯣꯝ ꯑꯃ ꯁꯥꯅꯕ ꯄꯣꯏꯟꯠ 50ꯒꯤ ꯂꯝ ꯀꯠꯊꯣꯛꯇꯨꯅ ꯊꯧꯅꯥ ꯂꯩꯅ ꯃꯇꯦꯡ ꯄꯥꯡꯂꯛꯄꯒꯤꯗꯃꯛ ꯂꯥꯡꯒꯣꯜ ꯑꯣꯜ ꯑꯦꯖ ꯍꯣꯝꯒꯤ ꯆꯦꯌꯔꯃꯦꯟ ꯑꯣꯏꯅꯥꯝ ꯃꯪꯒꯤꯅ ꯌꯥꯏꯁ꯭ꯀꯨꯜ ꯆꯤꯉꯥꯈꯝ ꯂꯩꯔꯛꯇꯒꯤ ꯅꯣꯡꯊꯣꯝꯕꯝ ꯃꯣꯙꯨꯕꯂꯥꯕꯨ ꯂꯥꯏꯒꯤ ꯃꯆꯥ ꯍꯥꯏꯅ ꯃꯤꯡꯊꯣꯜ ꯄꯤꯗꯨꯅ ꯏꯀꯥꯏ ꯈꯨꯝꯅꯕ ꯎꯠꯈꯤ꯫ ꯑꯁꯤꯒꯨꯝꯕ ꯄꯨꯛꯆꯦꯜ ꯆꯥꯎꯔꯕ ꯑꯩꯈꯣꯏ ꯅꯨꯄꯤ ꯑꯁꯤꯅ ꯑꯩꯈꯣꯏꯒꯤ ꯂꯝ ꯑꯁꯤ ꯄꯣꯏꯟꯠ 50ꯁꯤ ꯀꯠꯄꯤꯔꯒꯅꯤ ꯍꯥꯏꯅ ꯆꯣꯡꯊꯣꯛꯂꯛꯄꯁꯤꯗ, ꯁꯥꯐꯝꯒꯤꯗꯤ ꯍꯧꯖꯤꯛ ꯍꯧꯖꯤꯛ ꯂꯩꯔꯦ, ꯑꯗꯨꯕꯨ ꯁꯥꯟꯅꯅꯕꯒꯤ ꯑꯩꯈꯣꯏꯒꯤ ꯃꯌꯥꯝꯗꯒꯤ ꯄꯨꯛꯆꯦꯜ ꯆꯥꯎꯔꯕꯁꯤꯡꯒꯤ ꯃꯇꯦꯡꯁꯨ ꯑꯩꯅ ꯄꯥꯝꯖꯩ꯫ ꯂꯣꯏꯅ ꯂꯣꯏꯅꯅ ꯁꯥꯐꯝ ꯂꯩꯔꯒꯁꯨ ꯁꯥꯟꯅꯅꯕꯒꯤ ꯃꯆꯜꯗꯨꯗꯤ ꯑꯩꯈꯣꯏ ꯍꯧꯖꯤꯛ ꯍꯧꯖꯤꯛ ꯀꯅꯥ ꯑꯃꯠꯇꯗꯒꯤ ꯃꯇꯦꯡ ꯂꯧꯕ ꯂꯩꯇ꯭ꯔꯤ꯫ ꯑꯗꯨꯕꯨ ꯃꯇꯦꯡ ꯈꯔꯗꯪ ꯄꯥꯡꯕꯤꯌꯨ ꯍꯥꯏꯕ ꯋꯥꯐꯝꯗꯨ ꯃꯤꯌꯥꯝꯗꯁꯨ ꯍꯥꯏꯖꯕꯒ ꯂꯣꯏꯅꯅ ꯃꯦꯗꯥꯝ ꯃꯣꯙꯨꯕꯂꯥ ꯗꯦꯕꯤ ꯉꯁꯤ ꯂꯥꯏꯒꯤ ꯃꯆꯥ ꯍꯥꯏꯕ ꯃꯤꯡꯊꯣꯜ ꯄꯤꯖꯗꯨꯅ ꯏꯀꯥꯏ ꯈꯨꯝꯅꯕ ꯎꯠꯆꯔꯤ꯫ ꯃꯤꯌꯥꯝ ꯄꯨꯝꯅꯃꯛꯀꯤ ꯃꯐꯝꯗ ꯃꯇꯦꯡ ꯀꯌꯥꯅ ꯆꯂꯥꯏꯗꯨꯅ ꯂꯥꯡꯒꯣꯜ ꯑꯣꯜ ꯑꯦꯖ ꯍꯣꯝꯁꯨ ꯍꯧꯖꯤꯛ ꯍꯧꯖꯤꯛ ꯐꯥꯎꯕ ꯃꯤꯌꯥꯝꯅ ꯆꯂꯥꯏꯔꯤ꯫ ꯆꯥꯅꯅꯕ ꯊꯛꯅꯅꯕ ꯄꯨꯝꯅꯃꯛ ꯍꯧꯕꯗꯒꯤꯅ ꯂꯣꯏꯕ ꯐꯥꯎꯕ, ꯅꯣꯡꯉꯥꯟꯕꯗꯒꯤꯅ ꯅꯨꯃꯤꯠ ꯇꯥꯕ ꯐꯥꯎꯕꯗ ꯁꯤꯖꯤꯟꯅꯔꯤꯕ ꯃꯆꯜ ꯈꯨꯗꯤꯡꯃꯛ ꯃꯤꯌꯥꯝꯒꯤ ꯃꯇꯦꯡꯅ ꯆꯂꯥꯏꯔꯤꯕꯅꯤ, ꯂꯩꯉꯥꯛꯀꯤ ꯃꯇꯦꯡ ꯐꯪꯗꯦ꯫ ꯑꯗꯨꯒ ꯂꯣꯏꯅ ꯂꯣꯏꯅꯅ ꯍꯧꯖꯤꯛꯁꯨ ꯅꯨꯄꯤꯁꯤꯡꯒꯤ ꯑꯣꯏꯕ ꯂꯩꯐꯝ ꯑꯃ ꯁꯥꯒꯅꯤ ꯍꯥꯏꯕꯁꯤꯗ ꯃꯦꯗꯥꯝꯅ ꯄꯨꯛꯆꯦꯜ ꯆꯥꯎꯅ ꯄꯣꯏꯟꯠ 50 ꯃꯇꯦꯡ ꯄꯥꯡꯕꯤꯕꯒꯤ ꯆꯣꯡꯊꯣꯛꯂꯛꯄ ꯑꯃꯁꯨꯡ ꯑꯋꯥꯠ ꯑꯄꯥ ꯁꯥꯅꯅꯕ ꯍꯣꯠꯅꯕꯗ ꯃꯅꯤꯄꯨꯔ ꯃꯤꯌꯥꯝꯗꯒꯤ ꯃꯇꯦꯡ ꯅꯤꯖꯔꯤ ꯍꯥꯏꯕ ꯋꯥꯐꯝꯗꯨ ꯑꯝꯇꯪ ꯃꯤꯌꯥꯝꯗ ꯊꯝꯖꯔꯤ꯫